अजय भल्ला, आपको मैं चुनौती देता हूँ। मणिपुरी गवर्नर अजय भल्ला को मैं चुनौती देता हूँ, आप जिंदगी भर मणिपुर में रहिए, लेकिन मणिपुर को आपके हाथ में नहीं आने वाला है। ꯑꯩ ꯋꯥꯐꯝ ꯈꯔꯇꯪ ꯊꯝꯖꯒꯦ꯫ ꯉꯁꯤ ꯊꯝꯗꯣꯔꯤꯕ ꯋꯥꯐꯝꯁꯤꯗꯤ ꯑꯩ ꯈꯪꯗꯗꯅ ꯃꯌꯥꯝꯗ ꯍꯪꯕ ꯋꯥꯐꯝꯅꯤꯀꯣ꯫ ꯈꯪꯗꯕ ꯍꯥꯏꯇꯥꯔꯦ꯫ ꯀꯔꯤꯒꯨꯝꯕ, ꯃꯤꯉꯣꯟꯗ ꯍꯥꯏꯕ ꯅꯨꯡꯉꯥꯏꯇꯦ, ꯑꯩꯉꯣꯟꯗ ꯑꯗꯨꯝ ꯍꯥꯏꯖꯒꯦꯀꯣ꯫ ꯑꯩꯁꯦ ꯄꯩꯁꯥ ꯅꯨꯡꯁꯥ ꯈꯔ ꯂꯩꯕꯗꯒꯤ ꯑꯩꯁꯦ ꯈꯨꯠꯂꯥꯏ ꯈꯔ ꯂꯩꯔꯁꯦꯕꯀꯣ꯫ ꯑꯗꯨꯒ ꯊꯕꯛ ꯐꯪꯖꯗꯕ ꯑꯩꯈꯣꯏꯒꯤ ꯑꯉꯥꯡ ꯅꯨꯄꯤꯁꯤꯗ ꯈꯨꯠꯂꯥꯏ ꯑꯃ ꯌꯦꯟꯊꯣꯛꯑꯁꯦꯕ꯫ ꯑꯗꯨꯒ ꯑꯩꯈꯣꯏꯒꯤ ꯂꯝꯕꯤꯗ ꯂꯥꯛꯄ ꯃꯤꯈꯩꯁꯦ ꯀꯥꯔ ꯇꯣꯡꯉꯗꯤ ꯄꯩꯁꯥ ꯈꯔ ꯄꯥꯏꯔꯝꯃꯅꯤ ꯅꯠꯇ꯭ꯔꯥ? ꯑꯗꯨꯝꯕ ꯈꯔ ꯐꯥ ꯈꯣꯠꯇꯅ ꯂꯨꯠ ꯅꯨꯡ ꯇꯧꯔꯁꯦꯕꯀꯣ꯫ ꯑꯗꯒꯤ ꯗꯤꯃꯥꯟ ꯂꯦꯇꯔꯒꯁꯦ ꯈꯔ ꯊꯥꯖꯤꯟꯗꯅ, ꯀꯔꯣꯔꯄꯇꯤ ꯈꯔ ꯄꯩꯁꯥ ꯄꯥꯏꯕꯁꯤꯡꯁꯦ ꯈꯔ ꯂꯧꯔꯁꯦꯕ ꯃꯣꯏꯗꯒꯤ ꯄꯩꯁꯥꯁꯦ ꯈꯔ꯫ ꯄꯩꯁꯥꯁꯦ ꯈꯔ ꯂꯧꯔ ꯃꯇꯨꯡꯗ, ꯀꯩꯅꯣ, ꯃꯤꯆꯝ ꯃꯤꯌꯥꯝꯒꯥꯏꯁꯦ ꯑꯗꯨꯗ, ꯑꯗꯨꯒꯤ ꯑꯣꯕꯖꯦꯛꯁꯟꯗ ꯂꯥꯛꯄꯁꯤꯡꯗꯣ ꯈꯔ ꯀꯥꯞꯇꯅ ꯈꯣꯠꯇꯅ ꯍꯥꯠꯇꯣꯛꯑꯁꯦꯕ꯫ ꯑꯗꯨꯒ ꯏꯟꯗꯤꯌꯥ ꯒꯣꯔꯃꯦꯟꯒ ꯁꯤꯖ ꯐꯥꯌꯔ ꯇꯧꯅꯔꯁꯦꯕ꯫ ꯁꯤꯖ ꯐꯥꯌꯔ ꯇꯧꯔ ꯃꯇꯨꯡꯗ ꯑꯩ ꯚꯣꯠ ꯑꯃꯨꯛ ꯂꯦꯞꯄꯛꯀꯦꯕ꯫ ꯁꯤꯒꯤ ꯄ꯭ꯔꯣꯁꯦꯁꯁꯦ ꯂꯤꯒꯦꯜꯂꯤ ꯑꯣꯏꯕ ꯄ꯭ꯔꯣꯁꯦꯁ ꯑꯃꯔꯥ? ꯃꯁꯤ ꯆꯠꯅꯕ ꯌꯥꯕ꯭ꯔꯥ? ꯃꯁꯤ ꯏꯟꯗꯤꯌꯥꯒꯤ ꯁꯪꯕꯤꯙꯥꯟꯒꯤ ꯀꯔꯝꯕ ꯂꯣꯗ ꯑꯌꯥꯕ ꯄꯤ? ꯑꯗꯨꯒ ꯏꯂꯦꯛꯁꯟ ꯀꯃꯤꯁꯟꯅ ꯃꯁꯤ ꯅꯣꯃꯤꯅꯦꯁꯟ ꯐꯥꯏꯜ ꯇꯧꯔꯛꯄꯗ ꯀꯔꯤꯒꯤ ꯑꯌꯥꯕ ꯄꯤꯔꯤꯕꯅꯣ? ꯃꯁꯤ ꯍꯪꯐꯝ ꯊꯣꯛꯇꯕ꯭ꯔꯥꯅꯦ? ꯃꯌꯥꯝ, ꯑꯩꯁꯦ ꯈꯪꯗꯕꯩꯅꯤꯀꯣ, ꯃꯌꯥꯝ ꯑꯝꯇ ꯃꯣꯠ ꯄꯤꯕꯤꯔꯝꯃꯣ꯫ ꯑꯈꯪꯕ ꯌꯥꯎꯔꯒꯗꯤ ꯃꯁꯤ ꯑꯣꯏꯊꯣꯛꯄ ꯌꯥꯏ ꯑꯣꯔ ꯌꯥꯗꯦ ꯍꯥꯏꯕꯗꯣ ꯃꯣꯠ ꯐꯖꯅ ꯅꯤꯡꯊꯤꯅ ꯊꯝꯕꯤꯔꯝꯃꯣ꯫ ꯃꯁꯤꯃꯛ ꯆꯠꯊꯕ ꯃꯅꯤꯄꯨꯔꯗ MLAꯁꯤꯡꯗꯒꯤ ꯇꯣꯛꯈ꯭ꯔꯗꯅ ꯗꯤꯄꯨꯇꯤ ꯆꯤꯐ ꯃꯤꯅꯤꯁꯇꯔ ꯑꯣꯏꯕ ꯌꯥꯎꯔꯤ꯫ ꯑꯩꯅ ꯇꯧꯖꯔꯤꯕ ꯏꯟꯗꯤꯀꯦꯠꯁꯤ ꯀꯅꯥꯗꯅꯣ ꯑꯗꯨꯝ ꯈꯪꯕꯤꯔꯝꯃꯅꯤ ꯈꯟꯖꯩ꯫ ꯃꯁꯥꯃꯛ ꯃꯅꯤꯄꯨꯔ ꯊꯨꯒꯥꯏꯔꯒ ꯁꯦꯄꯔꯦꯠ ꯑꯦꯗꯃꯤꯅꯤꯁꯇ꯭ꯔꯦꯁꯟ ꯄꯤꯌꯨ ꯇꯥꯟꯕꯗ ꯁꯣꯏ ꯇꯧꯕ ꯅꯨꯄꯤꯗꯨꯗꯅꯤ ꯉꯁꯤ ꯗꯤꯄꯨꯇꯤ CM ꯄꯤꯔꯤꯁꯤ꯫ ꯁꯤꯒꯨꯝꯕ ꯃꯅꯤꯄꯨꯔꯗ ꯂꯩꯉꯥꯛꯂꯤꯕ BJPꯗꯨꯅꯤ ꯁꯔꯗꯥꯅ ꯑꯩꯈꯣꯏ ꯂꯥꯟꯅ ꯂꯧꯒꯅꯨ, ꯑꯩꯈꯣꯏ BJPꯅ ꯂꯩꯕꯥꯛ ꯀꯥꯏꯅꯕ ꯁꯤꯟꯕ ꯂꯩꯇꯦ, ꯑꯩꯈꯣꯏ BJP ꯂꯩꯔꯤꯈꯣꯏꯗꯤ ꯃꯅꯤꯄꯨꯔ ꯀꯥꯏꯔꯣꯏ ꯍꯥꯏꯕ ꯅꯨꯄꯤꯗꯣ꯫ ꯒꯣꯕꯤꯟꯗꯥꯁ ꯀꯣꯟꯊꯧꯖꯝꯅ ꯃꯅꯤꯄꯨꯔ ꯏꯔꯥꯡ ꯊꯣꯛꯍꯜꯂꯣꯏ, ꯊꯣꯛꯍꯜꯂꯣꯏ, ꯄ꯭ꯔꯦꯁꯀꯤ ꯈꯨꯠꯇ ꯂꯩꯔꯦ꯫ ꯃꯅꯤꯄꯨꯔ ꯒꯣꯔꯃꯦꯟꯁꯦ ꯍꯧꯖꯤꯛ ꯄ꯭ꯔꯦꯁꯅ ꯄꯥꯏ ꯃꯥꯜꯂꯦ꯫ ꯄ꯭ꯔꯦꯁ ꯀ꯭ꯂꯕꯇꯣ ꯑꯦꯁꯦꯝꯕ꯭ꯂꯤ ꯑꯣꯟꯊꯣꯛꯄꯤꯒꯗꯧꯔꯤꯕ꯭ꯔꯥ ꯀꯩꯅꯣꯝ ꯇꯧꯔꯦꯕꯀꯣ꯫ ꯄ꯭ꯔꯦꯁꯅ ꯄꯥꯏ ꯂꯩꯔꯝꯃꯦ ꯃꯅꯤꯄꯨꯔ ꯒꯣꯔꯃꯦꯟꯁꯦ꯫ ꯃꯅꯤꯄꯨꯔ ꯒꯣꯔꯃꯦꯟꯁꯤ ꯄ꯭ꯔꯦꯁꯅ ꯄꯥꯏꯔ, ꯄ꯭ꯔꯦꯁꯅ ꯂꯣꯏ ꯀꯟꯇ꯭ꯔꯣꯜ ꯇꯧ ꯂꯩꯔꯝꯃꯦ꯫ ꯄ꯭ꯔꯦꯁꯅ ꯃꯅꯤꯄꯨꯔꯁꯦ ꯏꯔꯥꯡ ꯊꯣꯛꯍꯟꯒꯦꯁꯨ ꯃꯣꯏꯅ ꯉꯝꯃꯝꯃꯦ, ꯊꯣꯛꯍꯜꯂꯣꯏꯁꯨ ꯉꯝꯃꯝꯃꯦ꯫ ꯄ꯭ꯔꯦꯁꯀꯤ ꯃꯈꯨꯠꯇꯒ ꯂꯣꯏ ꯂꯩꯔꯝꯃꯦ ꯍꯥꯏꯕ ꯇꯥꯔꯦ ꯃꯥꯏ ꯋꯥꯉꯥꯡ ꯁꯉꯥꯡꯁꯤꯅ꯫ ꯑꯗꯒꯤ ꯉꯔꯥꯡꯃꯛꯇꯗ, ꯉꯔꯥꯡ ꯅꯍꯥꯟꯃꯛꯇꯗ ꯃꯅꯤꯄꯨꯔ ꯆꯤꯐ ꯃꯤꯅꯤꯁꯇꯔꯅꯦꯅ ꯃꯥꯅ ꯉꯥꯡꯊꯣꯔꯛꯏꯕ ꯑꯗꯨ ꯏꯁꯨꯁꯦ ꯃꯅꯤꯄꯨꯔꯗ ꯆꯠꯂꯒꯦ꯫ ꯁꯥꯔ, ꯉꯥꯏꯈꯣ, ꯉꯥꯏꯈꯣ꯫ ꯁꯥꯔ, ꯍꯧꯖꯤꯛꯀꯤ ꯁꯨꯁꯤ ꯏꯁꯨ ꯑꯃ ꯅꯠꯇꯦ ꯍꯥꯏꯕ꯫ ꯃꯅꯤꯄꯨꯔꯗ ꯁꯨꯁꯦ ꯏꯁꯨ ꯑꯃ ꯅꯠꯇꯦ ꯁꯤꯅꯤ ꯃꯥꯅ ꯍꯥꯏꯗꯤ꯫ ꯐꯖꯗ꯭ꯔꯥ? ꯁꯨꯁꯤꯅ ꯏꯁꯨ ꯑꯃ ꯅꯠꯇꯦ꯫ ꯁꯨꯁꯤ ꯏꯁꯨ ꯑꯃ ꯅꯠꯇꯦ ꯁꯤꯅꯤꯀꯣ ꯃꯥ ꯍꯥꯏꯗꯣ꯫ ꯑꯗꯨꯒꯤꯗꯃꯛꯇ ꯈꯠꯅ ꯆꯩꯅꯕ ꯊꯣꯛꯀꯦꯁꯨ ꯇꯧꯋꯦ꯫ ꯌꯦꯡꯕ ꯌꯥꯝ ꯅꯨꯡꯉꯥꯏ꯫ ꯑꯩ ꯚꯤꯗꯤꯑꯣꯁꯦ ꯁꯨꯝ ꯋꯥ ꯉꯥꯡ ꯉꯥꯡꯅ ꯁꯨꯝ ꯊꯣꯛꯍꯟꯒꯦ꯫ ꯑꯗꯣ ꯀꯩꯅꯣꯁꯦ, ꯗꯥꯏꯔꯦꯛꯃꯛꯇꯤ ꯑꯩ ꯃꯥꯏ ꯁꯥꯎꯟꯁꯦ ꯊꯥꯖꯔꯔꯣꯏꯕꯀꯣ꯫ ꯑꯗ ꯁꯨꯃꯥꯏꯅ ꯇꯧꯔꯒ ꯃꯅꯤꯄꯨꯔꯁꯤꯗ ꯃꯣꯏꯅ ꯆꯂꯥꯏꯔꯤꯕ ꯄꯣꯠꯁꯦ ꯀꯔꯤꯅꯣꯕ? ꯀꯔꯤꯅꯣꯕ ꯃꯣꯏꯅ ꯈꯜꯂꯤꯕ ꯋꯥꯈꯜꯁꯦ ꯀꯔꯤꯅꯣ ꯁꯤꯅꯤ꯫ ꯑꯩ ꯅꯁꯥꯅ ꯅꯁꯥꯅ ꯒ꯭ꯌꯥꯟ ꯇꯥꯖꯧꯅꯦꯍꯦ꯫ ꯅꯁꯥ ꯅꯁꯥꯅ ꯄꯥꯏꯔꯤꯕ ꯄꯣꯔꯠꯐꯣꯂꯤꯑꯣꯗꯨ ꯐꯥꯎꯕꯗ ꯐꯨꯜ ꯐꯪꯁꯟ ꯇꯧꯕ ꯉꯝꯗꯕ ꯅꯣꯏꯅ ꯁꯥꯟꯇꯤ ꯄꯨꯔꯛꯀꯗꯣꯔꯤꯃꯤ ꯀꯥꯏꯅ꯫ ꯑꯦ, ꯑꯄꯪꯕ! ꯅꯪꯗꯤ ꯈꯣꯡꯕꯤ ꯈꯣꯡꯅꯥꯎꯅꯤꯅꯦꯍꯦ꯫ ꯅꯣꯏꯒꯤ ꯁꯦꯅꯥꯄꯇꯤ ꯑꯃ ꯑꯣꯏꯅ ꯊꯥꯔꯛꯏꯕ ꯑꯖꯩ ꯕꯂꯥꯗꯣ꯫ ꯒ꯭ꯌꯥꯟ ꯇꯥꯎꯅꯦ꯫ ꯃꯥꯅ ꯐꯥꯎꯕ ꯀꯟꯇ꯭ꯔꯣꯜ ꯇꯧꯕ ꯉꯝꯗꯗꯅ, ꯃꯀꯣꯛ ꯁꯥꯗꯅ, ꯑꯦꯔꯣꯄ꯭ꯂꯦꯟ ꯇꯥꯔꯛꯄ ꯑꯦꯔꯣꯗ꯭ꯔꯣꯝꯗꯒꯤꯅ ꯒꯕꯔꯅꯔ ꯐꯥꯎꯕ ꯆꯠꯄꯗ ꯍꯦꯂꯤꯀꯣꯞꯇꯔꯗ ꯆꯠꯈꯤꯕ ꯅꯨꯄꯥꯅꯤꯅꯦꯍꯦ꯫ ꯑꯩꯈꯣꯏꯒꯤ ꯃꯩꯇꯩꯁꯤ ꯌꯥꯝ ꯄꯪꯕ ꯅꯠꯇꯦꯅꯦ꯫ ꯑꯗꯨꯝꯕꯗꯣ ꯊꯨꯀꯤ ꯊꯨꯀꯥ ꯇꯧꯒꯅꯨꯅꯦ꯫ ꯍꯧꯖꯤꯛꯁꯨ ꯊꯨꯀꯤ ꯊꯨꯀꯥ ꯇꯧꯔꯒ ꯅꯣꯏ ꯚꯣꯠꯁꯨ ꯑꯗꯨꯝ ꯃꯈꯥ ꯇꯥꯅ ꯀꯥꯅꯕꯒꯥꯏꯁꯨ ꯍꯣꯠꯅꯔꯤ꯫ ꯑꯗꯨꯕꯨ ꯑꯩꯅ ꯍꯪꯖꯅꯤꯡꯉꯤꯗꯤ ꯀꯪꯂꯩꯆꯥꯁꯤꯡꯗ, ꯄꯨꯝꯅꯃꯛꯁꯦ ꯈꯪꯅ ꯈꯪꯅ ꯍꯧꯖꯤꯛꯁꯨ BJPꯗ ꯑꯗꯨꯝ ꯚꯣꯠ ꯄꯤꯅꯤꯀꯣ ꯍꯥꯏꯔ ꯃꯇꯨꯡ ꯀꯣꯏ ꯏꯟꯅꯔꯤꯕ ꯀꯥꯡꯕꯨꯁꯤꯅꯤꯅꯦ ꯑꯩꯅ ꯌꯥꯝ ꯀꯟꯅ ꯍꯪꯅꯤꯡꯉꯤꯕ ꯋꯥꯐꯝꯗꯤ꯫ ꯅꯁꯥ ꯅꯁꯥꯅ ꯃꯅꯤꯄꯨꯔ ꯊꯨꯒꯥꯏꯕꯁꯤꯗ, ꯃꯅꯤꯄꯨꯔ ꯀꯥꯏꯅꯕꯒꯤꯗꯃꯛꯇ BJPꯅ ꯁꯤꯜꯂꯤꯕꯁꯤꯗ ꯅꯁꯥꯅ ꯌꯥꯔꯦꯅ ꯁꯣꯏ ꯄꯤꯊꯣꯛꯄꯗ ꯅꯠꯇꯅ ꯅꯪ ꯈꯨꯕꯤꯗꯨꯒꯤ ꯚꯣꯇꯔ ꯔꯥꯏꯠꯇꯨ ꯆꯍꯤ 5ꯒꯤꯗ ꯄꯤꯊꯣꯛꯀꯦ ꯍꯥꯏꯕ ꯅꯠꯇ꯭ꯔꯕ? ꯋꯥꯈꯜ ꯈꯤꯇꯪ ꯈꯟꯊꯕꯤꯌꯨ꯫ ꯀꯩꯗꯧꯒꯦ ꯀꯪꯂꯩꯆꯥꯁꯤꯡ? ꯄꯔꯥ ꯇꯝꯁꯤ ꯀꯩꯗꯧꯔꯒꯦ? ꯑꯩꯈꯣꯏꯁꯨ ꯈꯪꯉꯦ, ꯃꯩꯇꯩ ꯃꯆꯥꯁꯤꯡꯁꯤ ꯌꯥꯝ ꯁꯤꯡꯉꯦꯕ꯫ ꯃꯃꯥꯡꯗ ꯀꯣꯡꯒ꯭ꯔꯦꯁ ꯑꯥꯏꯒꯤ ꯑꯣꯏꯕ ꯌꯥꯝꯅ ꯐꯖꯗꯕ ꯂꯤꯆꯠ ꯁꯥꯆꯠ ꯈꯔ ꯂꯩꯈꯤ ꯍꯥꯏꯕꯒꯤꯗꯃꯛꯇ ꯄꯔꯥ ꯇꯝꯕꯤꯔꯁꯤ ꯍꯥꯏ ꯀꯥꯟꯗ ꯃꯣꯏ ꯃꯔꯤ ꯃꯉꯥꯗ ꯍꯦꯟꯅ ꯀꯥꯈꯤꯗꯕꯅꯦꯕ꯫ ꯑꯗꯨꯃꯥꯏꯅ ꯇꯝꯕꯤꯐꯝ ꯊꯣꯛꯇꯕ꯭ꯔꯕ ꯃꯣꯏꯁꯦ? ꯄꯔꯥ ꯐꯖꯅ ꯇꯝꯕꯤꯒꯗꯕꯅꯤ꯫ ꯑꯩꯈꯣꯏ ꯀꯪꯂꯩꯆꯥꯒꯤ ꯃꯥꯌꯣꯛꯇ ꯂꯩꯔꯛꯄꯁꯤꯡꯗꯤ ꯀꯣꯡꯒ꯭ꯔꯦꯁ ꯑꯥꯏ ꯑꯣꯏꯒꯦꯔꯥ, BJP ꯑꯣꯏꯒꯦꯔꯥ, CPI ꯑꯣꯏꯒꯦꯔꯥ, NPP ꯑꯣꯏꯒꯦꯔꯥ, DPT ꯑꯣꯏꯒꯦꯔꯥ, ꯌꯣꯡ ꯑꯣꯏꯒꯦꯔꯥ, ꯀꯔꯤ ꯑꯣꯏꯒꯦꯒꯦ? ꯄꯔꯥ ꯇꯝꯕꯤꯒꯗꯕꯅꯤ꯫ ꯑꯩꯈꯣꯏ ꯃꯩꯇꯩ ꯍꯥꯏꯕ ꯐꯨꯔꯨꯞꯁꯤꯗꯤ ꯅꯣꯏꯒꯤ ꯗꯣꯂꯥ ꯗꯣꯂꯤꯗ ꯑꯩꯈꯣꯏ ꯏꯟꯇꯔꯦꯁ ꯂꯩꯕ ꯀꯥꯡꯕꯨ ꯅꯠꯇꯦ꯫ ꯑꯩꯈꯣꯏ ꯑꯗꯨꯗ ꯗꯔꯀꯥꯔ ꯑꯣꯏꯗꯦ꯫ ꯑꯩꯈꯣꯏꯒꯤ ꯋꯥꯕꯨ ꯃꯅꯤꯄꯨꯔ ꯀꯥꯏꯕ ꯌꯥꯔꯣꯏ, ꯃꯅꯤꯄꯨꯔꯒꯤ ꯏꯟꯇꯤꯒ꯭ꯔꯤꯇꯤꯒꯤ ꯃꯥꯌꯣꯛꯇ ꯋꯥ ꯉꯥꯡꯕ ꯌꯥꯔꯣꯏ꯫ ꯑꯩꯈꯣꯏꯒꯤ ꯉꯝꯈꯩ ꯀꯥꯏꯕ ꯌꯥꯔꯣꯏ ꯍꯥꯏꯕ ꯋꯥꯐꯝꯁꯤꯗ ꯆꯞ ꯆꯥꯅ ꯑꯗꯨꯝ ꯌꯨꯡꯉ ꯂꯩꯒꯗꯕꯅꯤ ꯍꯥꯏꯕ ꯋꯥꯐꯝꯁꯤꯗ ꯑꯩꯅ ꯊꯝꯖꯅꯤꯡꯉꯤꯁꯦ꯫ ꯃꯅꯤꯄꯨꯔ ꯊꯨꯒꯥꯏꯒꯦ ꯍꯥꯏꯕ ꯀꯥꯡꯕꯨꯅ ꯂꯩꯉꯥꯛꯄ ꯁꯥꯁꯣꯜ ꯌꯥꯎꯔꯕ ꯑꯩꯈꯣꯏꯒꯤ ꯁꯤꯒꯨꯝꯕ ꯒꯚꯔꯟꯃꯦꯟꯠꯁꯦ ꯑꯐꯕ ꯑꯣꯏꯔꯔꯣꯏ꯫ ꯃꯔꯝ ꯑꯗꯨꯅ ꯃꯇꯨꯡꯗ ꯑꯃꯨꯛ ꯍꯟꯅ ꯚꯣꯠ ꯄꯤꯔꯒ ꯑꯃꯨꯛ ꯀꯥꯔꯛꯇ꯭ꯔꯗꯤ, ꯉꯁꯥꯏ ꯗꯤꯄꯨꯇꯤ ꯆꯤꯐ ꯃꯤꯅꯤꯁꯇꯔ ꯑꯣꯏꯈꯤꯕꯗꯨꯅ CM ꯑꯣꯏꯒꯦ ꯍꯥꯏꯒꯠꯂꯛꯑꯗꯤ ꯌꯥꯝ ꯋꯥꯔꯛꯀꯅꯤ꯫ ꯀꯪꯂꯩꯆꯥꯁꯤꯡ ꯑꯋꯥꯕ ꯐꯤꯕꯝꯗ ꯌꯥꯝ ꯇꯥꯔꯛꯀꯅꯤꯀꯣ꯫ ꯃꯗꯨꯅꯅꯦ ꯑꯩꯅ ꯍꯥꯏꯖꯔꯤꯁꯦ꯫ ꯌꯥꯝꯅ ꯈꯪꯅ, ꯌꯥꯝꯅ ꯎꯅ, ꯌꯥꯝꯅ ꯍꯩꯅ ꯁꯤꯡꯅ ꯑꯩꯈꯣꯏꯒꯤ ꯃꯤꯌꯥꯝꯁꯨ ꯆꯠꯄꯤꯌꯨ, ꯂꯧꯊꯣꯛꯄꯤꯌꯨ꯫ ꯄꯩꯁꯥ ꯌꯦꯜꯂꯛꯄ ꯈꯣꯠꯂꯛꯄ ꯍꯥꯏꯗꯣ ꯂꯧꯊꯣꯛꯄꯤꯌꯨ꯫ 10,000 ꯄꯤꯒꯦ ꯍꯥꯏꯁꯨ ꯂꯧꯕꯤꯌꯨ, 20 ꯄꯤꯒꯦ ꯍꯥꯏꯁꯨ ꯋꯥꯁꯛ ꯊꯣꯛꯄꯤꯌꯨ, ꯀꯔꯤꯝ ꯀꯤꯕꯤꯒꯅꯨ, ꯋꯥꯁꯛ ꯊꯣꯛꯄꯤꯌꯨ꯫ ꯁꯪꯕꯤꯙꯥꯟ ꯄꯥꯏꯔꯒ ꯋꯥꯁꯛꯈ꯭ꯔꯕ, ꯃꯅꯤꯄꯨꯔ ꯀꯥꯏꯍꯜꯂꯣꯏꯅ ꯋꯥꯁꯛꯈ꯭ꯔꯕ, ꯀꯪꯂꯥꯗ ꯆꯪꯉꯒ ꯏꯕꯨꯙꯧ ꯄꯥꯈꯪꯕ ꯄꯜꯂꯒ ꯃꯅꯤꯄꯨꯔ ꯊꯨꯒꯥꯏꯔꯣꯏ ꯋꯥꯁꯛꯈꯤꯕ ꯀꯥꯡꯕꯨꯗꯨꯅ ꯃꯅꯤꯄꯨꯔꯗ ꯁꯦꯄꯔꯦꯠ ꯑꯦꯗꯃꯤꯅꯤꯁꯇ꯭ꯔꯦꯁꯟ ꯇꯥꯜꯂꯒ ꯃꯅꯤꯄꯨꯔ ꯊꯨꯒꯥꯏꯅꯕ ꯍꯣꯠꯅꯔꯛꯄꯗ ꯁꯪꯕꯤꯙꯥꯟ ꯄꯥꯏꯈꯤꯕꯒꯤ, ꯏꯕꯨꯙꯧ ꯄꯥꯈꯪꯕ ꯄꯥꯏꯈꯤꯕꯒꯤ ꯀꯔꯤꯝꯇ ꯀꯤꯗ꯭ꯔꯒ ꯅꯪꯅ ꯚꯣꯠꯇ ꯂꯨꯄꯥ 5000, 10 ꯂꯧꯔꯒ ꯋꯥꯁꯛꯄꯒꯤꯗꯃꯛꯇ ꯀꯩꯗꯧꯕ ꯀꯤꯗꯣꯏꯅꯣ? ꯏꯄꯥ ꯏꯄꯨꯅ ꯍꯥꯏꯔꯝꯕ ꯋꯥꯗꯣ ꯅꯤꯡꯁꯤꯡꯕꯤꯌꯨ꯫ ꯑꯆꯨꯝꯕ ꯑꯐꯕ ꯑꯃ ꯀꯟꯅꯕꯒꯤꯗꯃꯛꯇ ꯅꯪꯅ ꯑꯣꯏꯗꯕ 100 ꯉꯥꯡꯉꯁꯨ ꯃꯗꯨ ꯑꯣꯏꯗꯕ ꯉꯥꯡꯕ ꯅꯠꯇꯦ, ꯃꯗꯨ ꯑꯆꯨꯝꯕ ꯑꯁꯦꯡꯕꯅꯦꯅ ꯍꯥꯏꯕ ꯑꯃ ꯂꯩ꯫ ꯑꯗꯨꯅ ꯋꯥꯁꯛꯄꯤꯌꯨ, ꯀꯤꯕꯤꯒꯅꯨ꯫ ꯐꯨꯟꯅ ꯋꯥꯁꯛꯄꯤꯌꯨ꯫ ꯆꯦꯡ ꯐꯧ ꯆꯤꯛꯇꯅ ꯋꯥꯁꯛꯀꯦꯔꯥ, ꯏꯆꯥ ꯄꯝꯃ ꯋꯥꯁꯛꯀꯦꯔꯥ, ꯑꯗꯨ ꯋꯥꯁꯛꯄ ꯀꯤꯅꯤꯡꯉꯥꯏ ꯁꯨꯡꯂꯩ ꯂꯩꯇꯦ꯫ ꯐꯨꯟꯗ ꯋꯥꯁꯛꯄꯤꯌꯨ, ꯂꯣꯏ ꯂꯧꯊꯣꯛꯄꯤꯌꯨ꯫ ꯃꯣꯏꯅ ꯆꯥꯈꯤꯕ ꯃꯌꯥꯝꯗꯣ ꯂꯣꯏ ꯑꯣꯊꯣꯛꯍꯜꯂꯨ꯫ ꯑꯣꯔꯣ ꯑꯣꯔꯣ ꯍꯦꯛ ꯑꯣꯊꯣꯛꯇ꯭ꯔꯤꯕ ꯂꯣꯏ ꯆꯥꯊꯣꯛꯀꯗꯕꯅꯤ, ꯂꯣꯏꯅꯃꯛ ꯍꯟꯗꯣꯛꯍꯟꯒꯗꯕꯅꯤ꯫ ꯑꯩ ꯉꯥꯡꯅꯤꯡꯕꯕꯨꯗꯤ ꯌꯥꯝ ꯂꯩꯔꯤꯕꯀꯣ, ꯉꯥꯡꯅꯤꯡꯕꯁꯤꯡꯁꯦ ꯉꯁꯤꯁꯦ ꯒꯕꯔꯅꯔꯗꯁꯨ ꯑꯩ ꯋꯥ ꯈꯔꯗꯤ ꯍꯥꯏꯅꯤꯡꯕꯅꯦ, ꯑꯗꯣ ꯍꯦꯛꯇꯃꯛ ꯑꯩꯁꯦ ꯍꯦꯛꯇꯃꯛ ꯅꯪꯗꯦꯕ, ꯄꯨꯡ ꯍꯦꯛꯇ ꯃꯤꯅꯤꯠꯁꯦ ꯌꯧꯁꯟꯈꯤꯕꯀꯣ꯫ ꯑꯗꯣ ꯑꯩ ꯈꯤꯇꯪ ꯇꯦꯟꯇꯛꯅ ꯑꯩ ꯀꯩꯅꯣꯗ, ꯒꯕꯔꯅꯔꯗ ꯊꯝꯖꯔꯝꯒꯦ꯫ ꯒꯕꯔꯅꯔ ꯍꯥꯏꯕ ꯅꯨꯄꯥꯁꯦ ꯑꯇꯩ ꯀꯔꯤꯝꯇ ꯅꯠꯇꯦꯕ꯫ ꯃꯥꯅ ꯈꯟꯖꯔꯤꯁꯦ, ꯖꯝꯃꯨ ꯀꯥꯁꯃꯤꯔꯗ ꯌꯥꯝꯅ ꯁꯛꯁꯦꯁꯂꯤ ꯑꯣꯏꯅ 370 ꯀꯥꯏꯁꯦ, ꯑꯗꯤ ꯃꯣꯞ ꯀꯥꯏꯁꯦ ꯀꯟꯇ꯭ꯔꯣꯜ ꯇꯧꯗꯅ ꯂꯧꯊꯣꯛꯄ ꯉꯝꯈꯤꯕ ꯃꯇꯝꯗꯨꯗ ꯑꯐꯥꯎꯕ ꯅꯨꯄꯥꯅꯤ ꯌꯥꯏ꯫ ꯃꯥꯁꯦ ꯂꯥꯛꯆꯔꯤꯅꯦꯕ ꯃꯅꯤꯄꯨꯔꯗ꯫ ꯃꯥꯁꯨ ꯃꯅꯤꯄꯨꯔꯁꯨ ꯃꯥ ꯇꯧꯔꯗꯕꯅꯦꯅ BJPꯅ ꯊꯥꯔꯛꯏꯅꯦꯕ ꯑꯁꯣꯝ ꯅꯥꯀꯟꯗꯒꯤ, ꯁꯇ꯭ꯔꯪꯒꯤ ꯄꯨ ꯑꯃ ꯑꯣꯏꯅ꯫ ꯉꯁꯤ ꯀꯪꯂꯩꯄꯥꯛꯀꯤ ꯈꯣꯟꯖꯦꯜꯒꯤ ꯃꯥꯏꯀꯩꯗꯒꯤ, अजय भल्ला, आपको मैं चुनौती देता हूँ, मणिपुरी गवर्नर अजय भल्ला को मैं चुनौती देता हूँ, आप जिंदगी भर मणिपुर में रहिए, लेकिन मणिपुर को आपके हाथ में नहीं आने वाला है। सुनो, अजय भल्ला, सुनो, तुम सिर्फ 20 साल की बात मत करो, 5 साल की बात मत करो, 10 साल की बात मत करो, जिंदगी भर आप मणिपुर में रहो, कंट्रोल में रहो, गवर्नर में बैठे रहो, लेकिन आपके हाथ में नहीं आने वाला है हमारा मणिपुर का ये जन्मभूमि। तुम्हारा इंडिया की तरह नहीं है, जम्मू कश्मीर की तरह नहीं है, ये अलग देश है। ꯂꯣꯏꯅꯅ ꯌꯥꯝꯅ ꯊꯃꯣꯏ ꯁꯣꯛꯄ ꯄꯥꯎꯗꯝ ꯑꯃꯅ ꯑꯩꯈꯣꯏꯒꯤ ꯂꯩꯃꯈꯣꯡ ꯀꯥꯟꯇꯣꯟ ꯁꯥꯕꯜꯒꯤ ꯁꯤꯗ ꯑꯩꯈꯣꯏꯒꯤ ꯑꯥꯔꯃꯤꯅ ꯂꯝꯕꯤꯁꯦ ꯄꯨꯔꯥ ꯕ꯭ꯂꯣꯀꯦꯠ ꯇꯧꯁꯤꯜꯂꯒ ꯃꯩꯇꯩ ꯑꯃꯁꯨꯡ ꯅꯥꯒꯥꯁꯤꯡ ꯑꯃꯠꯇ ꯆꯪꯍꯟꯗꯅ ꯀꯨꯀꯤ ꯃꯌꯥꯝ ꯀꯨꯝꯊꯍꯜꯂꯒ ꯌꯨꯝ ꯑꯍꯨꯝ ꯃꯩ ꯊꯥꯔꯦ ꯍꯥꯏꯕ ꯄꯥꯎ꯫ ꯃꯈꯣꯏꯅ ꯂꯝꯕꯤ ꯊꯠꯂꯒ ꯀꯨꯀꯤꯁꯤꯡꯅ ꯃꯣꯏ ꯐ꯭ꯔꯤꯗ ꯑꯩꯈꯣꯏ ꯃꯩꯇꯩꯁꯤꯡꯒꯤ ꯌꯨꯝ ꯃꯩ ꯊꯥꯗꯣꯛꯍꯜꯂꯤꯕꯅꯤ꯫ ꯑꯩꯈꯣꯏ ꯃꯩꯇꯩꯁꯤꯡ ꯂꯣꯏꯅ ꯂꯥꯛꯄꯤꯌꯨ ꯍꯧꯖꯤꯛ꯫ ꯑꯩ ꯃꯊꯪꯒꯤ ꯈꯨꯗꯣꯡꯆꯥꯕꯗ ꯑꯃꯨꯛ ꯑꯩ ꯃꯌꯥꯝꯒꯤ ꯑꯩ ꯚꯤꯗꯤꯑꯣ ꯃꯔꯛ ꯃꯔꯛꯇ ꯊꯝꯖꯔꯛꯀꯦ꯫ ꯉꯁꯤꯒꯤꯗꯃꯛꯇꯗꯤ ꯃꯇꯥꯡꯁꯤꯗ ꯀꯥꯏꯅꯅꯕ ꯌꯥꯊꯪ ꯇꯧꯖꯔꯤ꯫ Thank you very much.